ꯃꯌꯥꯝꯁꯤ ꯍꯧꯖꯤꯛ ꯍꯦꯛꯂꯛꯑꯦꯀꯣ ꯁꯤꯁꯦ ꯍꯧꯖꯤꯛ ꯃꯌꯥꯝ ꯉꯁꯤꯗꯤ ꯑꯩꯒꯤ ꯀꯣꯕꯤ ꯃꯁꯣꯏꯁꯦ ꯍꯦꯛꯇꯣꯛꯑꯒ ꯀꯥꯡꯁꯣꯏ ꯊꯣꯡꯒꯦ ꯑꯗꯨ ꯅꯠꯇ꯭ꯔꯗꯤ ꯃꯇꯣꯟꯁꯦ ꯂꯣꯏꯅ ꯄꯠꯁꯤꯜꯂꯛꯑꯦꯕꯀꯣ ꯑꯗꯨꯅ ꯁꯤꯁꯦ ꯍꯦꯛꯇꯣꯛꯑꯒ ꯄꯠꯈꯤꯗꯣꯏ ꯁꯔꯨꯛꯄꯨꯗꯤ ꯍꯦꯛꯇꯣꯛꯄꯅ ꯐꯩꯅ ꯇꯧꯕꯅꯦ ꯍꯧꯖꯤꯛ ꯁꯤꯒꯩꯁꯦ ꯍꯦꯛꯑꯦ ꯑꯗꯨꯒ ꯑꯝꯄ꯭ꯔꯥꯖꯤꯇꯥꯁꯨ ꯑꯅꯤꯈꯛ ꯁꯥꯠꯂꯦ ꯍꯦꯛꯂꯛꯀꯦ ꯆꯥ ꯂꯣꯟꯁꯤ ꯍꯣꯔꯦꯟ ꯃꯌꯥꯝꯁꯤ ꯍꯧꯖꯤꯛ ꯍꯦꯛꯂꯛꯑꯦꯀꯣ ꯁꯤꯁꯦ ꯍꯧꯖꯤꯛ ꯃꯟꯊꯣꯛꯑꯒꯦ ꯑꯗꯨꯒ ꯀꯩꯅꯣ ꯇꯧꯅꯕ ꯁꯤ ꯑꯅꯤꯁꯤꯅ ꯇꯣꯉꯥꯟꯅ ꯊꯝꯈ꯭ꯔꯒꯦꯀꯣ ꯁꯤꯅ ꯍꯣꯔꯦꯟ ꯆꯥ ꯂꯣꯟꯅꯕ ꯐꯖꯗ꯭ꯔꯣ ꯌꯥꯝꯅ ꯃꯆꯨꯁꯦ ꯁꯤꯁꯤꯗ ꯍꯣꯔꯦꯟ ꯆꯥ ꯂꯣꯜꯂꯛꯀꯦ ꯁꯤꯁꯦ ꯍꯧꯖꯤꯛ ꯑꯩ ꯃꯟꯊꯣꯔꯛꯑꯒꯦ ꯑꯗꯨꯒ ꯀꯥꯡꯁꯣꯏ ꯊꯣꯡꯁꯤꯒꯣ ꯃꯌꯥꯝ ꯀꯣꯕꯤ ꯃꯁꯣꯏ ꯀꯥꯡꯁꯣꯏ ꯇꯤꯟ ꯆꯥꯕ ꯀꯩꯀꯥ ꯐꯠꯇꯕꯁꯤꯡꯁꯦ ꯂꯧꯊꯣꯛꯄꯤꯔꯒ ꯁꯨꯃꯥꯏꯅ ꯂꯣꯏ ꯃꯟꯊꯣꯛꯑꯦ ꯁꯨꯃꯥꯏꯅ ꯑꯗꯨꯝ ꯊꯣꯡꯗꯣꯔꯝꯅꯤ ꯀꯩꯅꯣ ꯍꯥꯏꯗꯤ ꯀꯨꯞꯄ ꯅꯧꯕꯅꯤꯅꯅꯦ ꯁꯨꯃꯥꯏꯅ ꯑꯗꯨꯝ ꯊꯣꯡꯗꯣꯔꯝꯅꯦ ꯁꯤ ꯍꯧꯖꯤꯛ ꯆꯥꯝꯅꯕ ꯁꯨꯝ ꯍꯩꯖꯤꯜꯂꯅꯤ ꯑꯗꯣ ꯁꯤꯁꯦ ꯉꯥꯏꯍꯥꯛ ꯇꯤꯡꯉ ꯊꯝꯗꯣꯏꯅꯤꯀꯣ ꯇꯤꯡꯉꯒ ꯊꯝꯃꯅꯤ ꯑꯗꯨꯒ ꯍꯣꯔꯦꯟ ꯁꯦꯡꯅ ꯆꯥꯝꯃꯒ ꯀꯥꯡꯁꯣꯏ ꯊꯣꯡꯅꯕ ꯀꯣꯕꯤ ꯇꯤꯡꯉꯤꯉꯩꯗ ꯆꯥꯁꯤꯒ ꯂꯣꯟꯊꯣꯛꯑꯁꯤ ꯂꯨꯞꯁꯤꯜꯂꯒ ꯊꯝꯕꯤꯔꯁꯤꯀꯣ ꯉꯥꯏꯍꯥꯛꯇꯪ ꯊꯝꯗꯣꯏꯅꯦ ꯑꯗꯨ ꯑꯗꯨꯝ ꯊꯛꯇꯣꯔꯕꯅꯤꯀꯣ ꯂꯣꯏꯔꯦ ꯍꯧꯖꯤꯛ ꯆꯥꯁꯤ ꯑꯗꯨꯝ ꯊꯛꯇꯣꯛꯑꯒꯦ ꯑꯗꯨꯒ ꯍꯦꯟꯖꯥꯡ ꯑꯃꯨꯛ ꯊꯣꯡꯕ ꯍꯧꯔꯒꯦ ꯃꯌꯥꯝ ꯍꯧꯖꯤꯛ ꯑꯩ ꯀꯣꯕꯤ ꯃꯁꯣꯏꯁꯦ ꯊꯣꯡꯕꯒꯤ ꯀꯩꯅꯣ ꯇꯧꯔꯦ ꯃꯍꯤ ꯊꯥꯡꯒꯠꯄ ꯍꯧꯔꯦ ꯑꯗꯣ ꯃꯍꯤꯁꯦ ꯁꯧꯒꯠꯂꯛꯄ ꯉꯥꯏꯔꯅꯤ ꯑꯗꯨꯒ ꯁꯧꯍꯜꯂꯅꯤ ꯑꯗꯨ ꯁꯧꯍꯜꯂꯀꯥꯟꯗ ꯃꯣꯔꯣꯛ ꯑꯇꯦꯛꯄꯁꯤꯒ ꯉꯥꯔꯤꯒ ꯃꯦꯠꯂꯒ ꯍꯥꯞꯇꯣꯏꯅꯤꯀꯣ ꯑꯗꯣ ꯍꯧꯖꯤꯛ ꯏꯁꯤꯡꯁꯦ ꯁꯧꯔꯛꯄ ꯃꯍꯤꯁꯦ ꯁꯧꯔꯛꯄ ꯉꯥꯏꯃꯤꯟꯅꯔꯁꯦ ꯍꯧꯖꯤꯛ ꯃꯍꯤꯁꯦ ꯁꯧꯔꯦ ꯑꯗꯣ ꯁꯤꯁꯦ ꯉꯥꯔꯤꯁꯦ ꯑꯔꯧꯕꯅꯦꯕꯀꯣ ꯃꯣꯔꯣꯛꯁꯤꯒ ꯐꯖꯅ ꯇꯣꯠꯈꯥꯏꯕꯤꯔꯒ ꯍꯥꯞꯄꯅꯤ ꯑꯗꯨ ꯂꯩꯔꯦꯀꯣ ꯁꯤꯁꯦ ꯍꯥꯞꯄꯅꯤ ꯑꯗꯨꯒ ꯁꯤꯗ ꯁꯤꯡꯁꯤꯅꯦ ꯑꯗꯨꯒ ꯇꯤꯜꯍꯧꯁꯤꯅꯦ ꯍꯥꯞꯆꯤꯟꯕꯤꯔꯅꯤꯀꯣ ꯁꯤꯁꯦ ꯑꯃꯨꯛ ꯕꯣꯡ ꯕꯣꯡ ꯁꯧꯍꯜꯂꯅꯤꯀꯣ ꯁꯧꯔꯦ ꯀꯥꯟꯗꯨꯗ ꯑꯃꯨꯛ ꯑꯩꯈꯣꯏꯅ ꯀꯩꯅꯣꯁꯦ ꯀꯣꯕꯤꯁꯦ ꯑꯃꯨꯛ ꯍꯥꯞꯇꯣꯏꯅꯦꯕ ꯀꯣꯕꯤꯁꯦ ꯑꯩꯅ ꯐꯖꯅ ꯆꯥꯝꯊꯣꯛꯑꯦꯀꯣ ꯃꯅꯥ ꯑꯗꯒꯤ ꯀꯩꯀꯥ ꯃꯌꯥꯝ ꯈꯔ ꯊꯗꯠꯄꯁꯨ ꯌꯥꯎꯔꯦ ꯊꯗꯠꯇꯕꯁꯨ ꯌꯥꯎꯔꯦ ꯑꯗꯣ ꯁꯤ ꯁꯨꯃꯥꯏꯅ ꯁꯧꯔꯤꯁꯤꯗ ꯑꯗꯨꯝ ꯍꯥꯞꯆꯤꯜꯂꯁꯤꯀꯣ ꯑꯗꯣ ꯁꯨꯃꯥꯏꯅ ꯊꯗꯠꯄꯁꯨ ꯌꯥꯎꯔꯦ ꯑꯗꯨꯝ ꯆꯥꯎꯍꯟꯕꯁꯨ ꯌꯥꯎꯔꯦ ꯅꯧꯇ꯭ꯔꯤꯛ ꯅꯧꯕꯅꯤꯅꯅꯦ ꯑꯩꯅ ꯀꯩꯅꯣ ꯇꯧꯗ꯭ꯔꯦ ꯁꯤꯁꯦ ꯍꯧꯖꯤꯛ ꯑꯣꯠꯈꯥꯏꯕꯤꯔꯅꯤ ꯃꯥꯒꯤ ꯑꯂꯨ ꯀꯩꯀꯩ ꯍꯥꯞꯄꯁꯨ ꯌꯥꯏꯀꯣ ꯑꯩꯅ ꯑꯗꯣ ꯑꯂꯨ ꯀꯩꯀꯩ ꯍꯥꯞꯆꯤꯟꯗ꯭ꯔꯦ ꯏꯁꯥꯒꯤ ꯁꯤꯒꯤ ꯍꯤꯡꯒꯣꯜꯗꯒꯤ ꯍꯦꯛꯆꯕꯁꯤꯗ ꯑꯂꯨ ꯀꯩꯀꯩ ꯍꯥꯞꯆꯤꯜꯂꯒ ꯊꯣꯡꯉꯔꯣꯏꯒꯦꯅ ꯁꯨꯃꯥꯏꯅ ꯑꯗꯨꯝ ꯈꯤꯇꯪ ꯊꯣꯡꯉꯦꯀꯣ ꯃꯌꯥꯝ ꯍꯧꯖꯤꯛ ꯃꯥꯏ ꯃꯅꯥꯁꯦ ꯈꯤꯇꯪ ꯈꯤꯇꯪ ꯁꯤ ꯂꯩꯁꯜꯂꯛꯑꯦꯀꯣ ꯁꯤꯗꯩꯁꯤꯗ ꯍꯧꯖꯤꯛ ꯉꯥ ꯑꯌꯥꯏꯕ ꯈꯤꯇꯪ ꯊꯥꯛꯆꯜꯂꯁꯤꯀꯣ ꯃꯥꯅ ꯊꯥꯖꯔꯒ ꯄꯥꯟꯖꯔꯒ ꯍꯦꯛꯆꯕꯅꯤꯅ ꯌꯥꯝ ꯍꯥꯎꯅꯤꯅ ꯈꯜꯂꯤꯀꯣ ꯁꯤꯗ ꯃꯣꯔꯣꯛ ꯑꯁꯨꯕꯁꯦ ꯈꯤꯇꯪ ꯍꯥꯞꯆꯟꯒꯦ ꯍꯩꯔꯤꯕꯣꯞ ꯊꯥꯛꯆꯟꯒꯦꯀꯣ ꯍꯩꯔꯤꯕꯣꯞꯁꯨ ꯂꯩꯔꯦ ꯍꯩꯔꯤꯕꯣꯞꯁꯦ ꯈꯤꯇꯪ ꯁꯧꯒꯠꯂꯛꯄꯒꯤ ꯉꯁꯥꯏꯒꯤ ꯏꯁꯤꯡ ꯁꯧꯒꯠꯂꯛꯄꯗꯣ ꯍꯥꯞꯄꯧꯒꯗꯕꯅꯦꯕꯀꯣ ꯑꯗꯣ ꯍꯥꯞꯄꯧꯗ꯭ꯔꯦ ꯑꯗꯣ ꯍꯧꯖꯤꯛ ꯑꯗꯨꯝ ꯌꯥꯏ ꯀꯩꯁꯨꯝ ꯀꯥꯏꯗꯦ ꯉꯥꯏꯍꯥꯛ ꯁꯧꯍꯟꯗꯧ ꯋꯥꯠꯂꯤ ꯊꯨꯝꯁꯦ ꯉꯁꯤꯗꯤ ꯁꯨꯃꯥꯏꯅ ꯑꯣꯏꯅ ꯍꯥꯞꯀꯦꯀꯣ ꯑꯍꯨꯝꯂꯛ ꯃꯌꯥꯝ ꯑꯗꯨꯗꯤ ꯃꯍꯤꯁꯨ ꯀꯪꯁꯤꯜꯂꯛꯑꯦ ꯀꯥꯡꯁꯣꯏ ꯊꯣꯡꯕꯁꯦ ꯁ꯭ꯋꯥꯏ ꯃꯇꯥꯡꯁꯤꯗ ꯑꯗꯨꯝ ꯂꯣꯏꯁꯤꯜꯂꯁꯤ ꯃꯨꯊꯠꯂꯒꯦ ꯑꯗꯣ ꯃꯌꯥꯝ ꯉꯁꯤꯒꯤꯗꯤ ꯚꯤꯗꯤꯑꯣꯁꯦ ꯁ꯭ꯋꯥꯏ ꯃꯇꯥꯡꯗ ꯂꯣꯏꯁꯤꯟꯖꯔꯒꯦ ꯃꯌꯥꯝ